ꯊꯥꯖꯧ, ꯊꯃꯣꯏꯒꯤ ꯇꯦꯂꯪꯒꯥ ꯂꯪꯆꯥꯛꯇꯒꯤ ꯀꯤꯍꯧꯗꯅ ꯊꯥꯔꯕꯤ꯫ ꯍꯦꯜꯂꯣ, ꯏꯆꯤꯜ ꯏꯅꯥꯎ ꯃꯌꯥꯝ, ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯃꯌꯥꯝ, ꯉꯁꯤꯒꯤ ꯚꯤꯗꯤꯑꯣꯁꯤꯗꯤ ꯑꯩꯈꯣꯏ ꯗꯥꯗꯒꯤ ꯍꯥꯟꯅ ꯍꯧꯔꯁꯤꯀꯣ꯫ ꯑꯩꯈꯣꯏꯅ ꯉꯁꯤ ꯚꯤꯗꯤꯑꯣ ꯑꯁꯤ ꯁꯦꯝꯖꯔꯛꯄꯒꯤ ꯃꯔꯝꯗꯤ ꯑꯩꯈꯣꯏꯒꯤ ꯀꯁꯥꯔꯗ ꯑꯩꯈꯣꯏꯒꯤ ꯑꯅꯧꯕ ꯂꯨꯞ ꯆꯅꯨꯔꯥꯁꯤꯡꯅ ꯂꯤꯡꯈꯠꯆꯕ ꯂꯨꯞ ꯑꯃ, ꯑꯩꯈꯣꯏꯒꯤ ꯍꯨꯌꯦꯟ ꯃꯃꯣꯝ ꯍꯥꯏꯅ ꯂꯨꯞ ꯑꯃ ꯂꯤꯡꯈꯠꯆꯔꯦꯀꯣ꯫ ꯃꯈꯣꯏꯅ ꯑꯩꯈꯣꯏꯒꯤ ꯀꯁꯥꯔꯗ ꯂꯩꯔꯤꯕ ꯃꯤꯄꯨꯝ ꯈꯨꯗꯤꯡꯃꯛꯇ ꯑꯩꯈꯣꯏꯅ ꯑꯩꯈꯣꯏꯒꯤ ꯍꯧꯖꯤꯛ ꯍꯧꯖꯤꯛ ꯀꯪꯂꯩꯄꯥꯛꯇ ꯑꯋꯥ ꯑꯅꯥ ꯇꯥꯔꯤꯕ ꯑꯩꯈꯣꯏꯒꯤ ꯏꯆꯤꯜ ꯏꯅꯥꯎꯁꯤꯡꯅ ꯑꯗꯨ ꯃꯌꯥꯝꯁꯤꯗ ꯈꯖꯤꯛꯇꯪ ꯑꯣꯏꯔꯁꯨ ꯃꯇꯦꯡ ꯑꯣꯏꯅꯕꯒꯤꯗꯃꯛꯇ ꯃꯈꯣꯏꯅ ꯑꯩꯈꯣꯏꯒꯤ ꯖꯤꯄꯦ ꯅꯝꯕꯔ ꯑꯃꯈꯛ, ꯑꯅꯤꯈꯛ ꯀꯩꯅꯣ ꯃꯣꯏꯅ ꯁꯤꯌꯔ ꯇꯧꯖꯔꯛꯏ꯫ ꯑꯩꯈꯣꯏꯁꯨ ꯑꯉꯝꯕ ꯃꯇꯦꯡ ꯄꯥꯡꯖꯈ꯭ꯔꯦ꯫ ꯑꯗꯨꯅ ꯈ꯭ꯋꯥꯏ ꯃꯌꯥꯝꯅ ꯑꯩꯈꯣꯏꯒꯤ ꯚꯤꯗꯤꯑꯣ ꯑꯁꯤ ꯎꯕꯤꯔꯒ, ꯍꯥꯏꯗꯤ ꯑꯩꯈꯣꯏꯅ ꯍꯧꯖꯤꯛ ꯍꯥꯞꯆꯔꯛꯏꯕ ꯖꯤꯄꯦ ꯅꯝꯕꯔꯁꯤꯗ ꯑꯉꯝꯕ, ꯍꯥꯏꯗꯤ ꯂꯤꯃꯤꯠ ꯍꯥꯏꯕ ꯂꯩꯇꯦꯀꯣ, ꯑꯉꯝꯕ ꯏꯁꯥꯒꯤ ꯊꯃꯣꯏ ꯁꯦꯡꯅ ꯑꯉꯝ ꯑꯉꯝꯕ ꯈꯔ ꯈꯔꯇꯪ, 100 ꯑꯣꯏꯔꯒꯁꯨ, ꯂꯨꯄꯥ ꯑꯃꯇ ꯑꯣꯏꯔꯁꯨꯀꯣ, ꯀꯩꯅꯣ, ꯖꯤꯄꯦ ꯅꯝꯕꯔꯁꯤꯗ ꯍꯥꯞꯄꯤꯔꯒ ꯍꯧꯖꯤꯛ ꯍꯧꯖꯤꯛ ꯑꯋꯥꯕ ꯇꯥꯔꯤꯕ ꯀꯪꯂꯩꯄꯥꯛꯁꯤꯗ ꯃꯇꯦꯡ ꯈꯤꯇꯪ ꯑꯣꯏꯔꯁꯨ ꯄꯥꯡꯃꯤꯟꯅꯁꯤ ꯍꯥꯏꯕꯒꯤ ꯄꯥꯟꯗꯝ ꯊꯝꯂꯒ ꯑꯩꯈꯣꯏꯅ ꯚꯤꯗꯤꯑꯣꯁꯦ ꯁꯦꯝꯖꯔꯛꯄꯅꯤ꯫ ꯑꯗꯨꯗꯤ ꯖꯤꯄꯦ ꯅꯝꯕꯔꯁꯦ ꯑꯩꯈꯣꯏ ꯁ꯭ꯀ꯭ꯔꯤꯟꯗ ꯊꯣꯛꯍꯜꯂꯝꯒꯦ꯫ ꯍꯥꯏꯔꯤꯕ ꯖꯤꯄꯦ ꯅꯝꯕꯔꯁꯤ ꯃꯌꯥꯝꯅ ꯀꯅꯥꯒꯨꯝꯕ ꯑꯃꯅꯁꯨ ꯖꯤꯄꯦ ꯅꯝꯕꯔꯁꯤꯕꯨ ꯁꯤꯌꯔ ꯇꯧꯕꯤꯈ꯭ꯔꯒ, ꯍꯥꯏꯗꯤ ꯃꯇꯦꯡ ꯑꯩꯈꯣꯏꯒꯤ ꯀꯪꯂꯩꯄꯥꯛꯀꯤ ꯑꯋꯥꯕꯁꯤꯗ ꯃꯇꯦꯡ ꯄꯥꯡꯍꯟꯕꯤꯍꯟꯅꯤꯡꯉꯤ ꯍꯥꯏꯅ ꯁꯤ ꯊꯝꯖꯒꯦ꯫ ꯑꯗꯣ ꯑꯩꯈꯣꯏ ꯏꯆꯤꯜ ꯏꯅꯥꯎ ꯉꯥꯛꯇꯅꯤꯀꯣ, ꯃꯅꯤꯄꯨꯔꯗ ꯂꯩꯕꯁꯨ, ꯀꯁꯥꯔꯗ ꯂꯩꯕꯁꯨ ꯑꯩꯈꯣꯏ ꯏ ꯃꯔꯤ ꯉꯥꯛꯇꯅꯤꯀꯣ, ꯏꯆꯤꯜ ꯏꯅꯥꯎ ꯉꯥꯛꯇꯅꯤ꯫ ꯑꯗꯨꯅ ꯃꯅꯤꯄꯨꯔꯗ ꯏꯆꯤꯜ ꯏꯅꯥꯎ ꯂꯥꯟ ꯁꯣꯛꯅꯔꯤꯕ ꯏꯕꯨꯡ ꯏꯄ꯭ꯋꯥ ꯃꯌꯥꯝ ꯑꯃꯅ ꯑꯩꯈꯣꯏꯒꯤ ꯕꯨꯠ ꯇꯣꯡꯉꯤꯕ ꯈꯣꯡꯎꯞꯇꯣ ꯑꯗꯨ ꯁꯦꯒꯥꯏꯔꯛꯄ ꯑꯗꯨꯒꯨꯝꯕ ꯃꯌꯥꯝ ꯑꯃꯁꯨ ꯑꯩꯈꯣꯏꯅ ꯎꯕ ꯐꯪꯉꯦꯀꯣ, ꯁꯣꯁꯦꯜ ꯃꯦꯗꯤꯌꯥꯒꯤ ꯈꯨꯠꯊꯥꯡꯗꯒꯤ ꯐꯪꯉꯦ꯫ ꯑꯁꯤꯒꯨꯝꯕꯁꯦ ꯎꯔꯨꯕꯗ ꯊꯃꯣꯏꯁꯦ ꯌꯥꯝ ꯁꯣꯛꯑꯦ, ꯌꯥꯝ ꯁꯣꯛꯑꯦꯕꯀꯣ, ꯌꯥꯝ ꯁꯥꯊꯤꯅ ꯁꯣꯛꯑꯦ꯫ ꯑꯩꯈꯣꯏꯅ ꯄꯩꯁꯥ ꯁꯦꯜ ꯊꯨꯝ ꯄꯥꯏꯕ ꯑꯗꯨꯒꯨꯝꯕ ꯃꯤ ꯑꯃ ꯑꯣꯏꯔꯕ ꯇꯥꯔꯒꯗꯤ ꯑꯩꯈꯣꯏꯅ ꯉꯝꯖꯕꯁꯦ ꯃꯌꯥꯝ ꯇꯧꯔꯝꯒꯗꯕꯅꯦꯕ꯫ ꯑꯗꯣ ꯀꯩꯗꯧꯅꯤ, ꯑꯩꯈꯣꯏꯁꯨ ꯂꯥꯏꯔꯕ ꯃꯄꯣꯛꯇ ꯄꯣꯛꯎꯔꯕꯅꯤꯅ ꯑꯩꯈꯣꯏꯁꯨ ꯑꯩꯈꯣꯏ ꯉꯝꯖꯕ ꯈꯔꯗꯤ ꯇꯧꯖꯔꯦ꯫ ꯑꯗꯣ ꯃꯌꯥꯝꯅꯁꯨ, ꯏꯆꯤꯜ ꯏꯅꯥꯎ ꯃꯌꯥꯝꯅꯁꯨꯀꯣ, ꯏꯃꯥ ꯂꯩꯕꯥꯛꯁꯦ ꯀꯟꯗꯕ ꯌꯥꯗꯦ ꯍꯥꯏꯕꯒꯤ, ꯑꯩꯈꯣꯏꯒꯤ ꯏꯃꯥ ꯂꯩꯕꯥꯛꯁꯦ ꯃꯅꯤꯡ ꯇꯝꯕ ꯏꯃꯥ ꯂꯩꯕꯥꯛ, ꯑꯗꯨꯒ ꯏꯆꯤꯜ ꯏꯅꯥꯎ ꯏꯃꯥ ꯄꯥꯕꯨꯡꯁꯤꯡ ꯃꯌꯥꯝꯁꯦ ꯁꯥꯟꯇꯤ ꯑꯣꯏꯅ ꯍꯥꯟꯅꯒꯤ ꯄꯨꯟꯁꯤ ꯃꯍꯤꯡꯗꯣ ꯍꯤꯡꯅꯕꯒꯤꯗꯃꯛꯇ ꯑꯩꯈꯣꯏ ꯃꯌꯥꯝ ꯄꯨꯜꯂꯒꯀꯣ, ꯀꯩꯅꯣ ꯇꯧꯁꯦꯕ, ꯊꯕꯛ ꯈꯨꯗꯤꯡꯃꯛ ꯑꯩꯈꯣꯏꯒꯤ ꯃꯥꯌꯣꯛ ꯇꯥꯃꯤꯟꯅꯁꯦꯕꯀꯣ꯫ ꯍꯥꯏꯗꯤ ꯑꯩꯈꯣꯏꯅ ꯆꯠꯅ ꯂꯥꯟꯃꯛ ꯁꯣꯛꯅꯔꯨꯕ ꯉꯝꯗ꯭ꯔꯒꯁꯨ, ꯑꯩꯈꯣꯏꯅ ꯃꯅꯤꯄꯨꯔꯗ ꯆꯠꯂꯒ ꯑꯩꯈꯣꯏꯅ ꯂꯥꯟꯁꯦ ꯃꯇꯦꯡ ꯄꯥꯡꯉꯨꯕꯃꯛ ꯉꯝꯗ꯭ꯔꯒꯁꯨ, ꯈꯔ ꯉꯝꯖꯕ ꯁꯦꯜ ꯈꯔ ꯈꯔ ꯇꯧꯔꯒ ꯑꯩꯈꯣꯏꯅ ꯑꯋꯥꯕ ꯇꯥꯔꯤꯕ, ꯑꯋꯥꯠꯄ ꯌꯥꯎꯔꯤꯕ ꯃꯌꯥꯝꯁꯦ ꯈꯖꯤꯛꯇꯪ ꯑꯣꯏꯔꯕꯁꯨ ꯃꯦꯟꯕ ꯉꯝꯕꯒꯤ ꯑꯩꯈꯣꯏꯅ ꯃꯗꯨꯒꯨꯝꯕ ꯈꯛꯇꯪ ꯑꯣꯏꯔꯒꯁꯨ ꯑꯩꯈꯣꯏ ꯃꯌꯥꯝ ꯇꯧꯃꯤꯟꯅꯁꯦ꯫ ꯑꯁꯤ ꯈꯛꯇꯪꯅꯤ ꯍꯥꯏꯅꯤꯡꯕꯁꯦ꯫ ꯑꯩꯈꯣꯏꯅ ꯀꯩꯗꯧꯅꯤ, ꯑꯩꯈꯣꯏ ꯃꯤꯠꯇꯒꯤ ꯄꯤ ꯇꯥꯔꯤꯅꯤ꯫ ꯏꯆꯤꯟ ꯏꯅꯥꯎꯁꯤꯡꯅ ꯑꯍꯤꯡ ꯏꯪꯈ꯭ꯔꯕ, ꯑꯩꯈꯣꯏꯒꯤ ꯍꯧꯖꯤꯛꯀꯤ ꯋꯥꯛꯆꯤꯡ ꯏꯪꯈ꯭ꯔꯕ ꯀꯩꯅꯣꯁꯤꯗ, ꯎꯂꯦꯟꯂꯛꯁꯤꯗ ꯑꯩꯈꯣꯏꯒꯤ ꯆꯥꯗꯅ ꯊꯛꯇꯅ ꯑꯩꯈꯣꯏ ꯀꯪꯂꯩꯄꯥꯛꯄꯨ ꯃꯨꯠꯄ ꯌꯥꯔꯣꯏ ꯍꯥꯏꯕꯒꯤ ꯄꯥꯟꯗꯝ ꯊꯝꯂꯒ ꯉꯥꯛꯂꯤꯕ ꯏꯆꯤꯟ ꯏꯅꯥꯎ ꯏꯌꯥꯝꯕꯁꯤꯡꯕꯨ ꯏꯀꯥꯏ ꯈꯨꯝꯅꯖꯕ ꯎꯠꯆꯔꯤ꯫ ꯂꯥꯟ ꯊꯦꯡꯅꯔꯤꯕ ꯏꯕꯨꯡ ꯏꯄ꯭ꯋꯥꯁꯤꯡ, ꯑꯩꯈꯣꯏꯅ ꯀꯁꯥꯔꯗꯒꯤ ꯂꯝꯗꯝ ꯂꯥꯞꯅ ꯂꯩꯔꯒꯁꯨꯀꯣ, ꯑꯩꯈꯣꯏꯅ ꯂꯥꯟꯗ ꯃꯇꯦꯡ ꯄꯥꯡꯕ ꯉꯝꯗ꯭ꯔꯒꯁꯨ, ꯅꯆꯟ ꯑꯃ ꯑꯣꯏꯅ, ꯅꯆꯦ ꯑꯃ ꯑꯣꯏꯅ ꯑꯩꯅ ꯃꯇꯝ ꯈꯨꯗꯤꯡꯃꯛꯇ ꯏꯁꯣꯔꯗ ꯅꯤꯖꯩꯀꯣ꯫ ꯑꯩꯈꯣꯏꯒꯤ ꯏꯃꯥ ꯂꯩꯕꯥꯛ ꯃꯅꯤꯄꯨꯔꯅ ꯃꯥꯏ ꯄꯥꯛꯀꯅꯤ ꯍꯥꯏꯕꯁꯨ ꯊꯥꯖꯩ꯫ ꯑꯗꯨꯒ ꯑꯩꯈꯣꯏꯒꯤ ꯅꯣꯡꯁꯥꯒꯨꯝꯕ ꯏꯕꯨꯡ ꯏꯄ꯭ꯋꯥ ꯃꯌꯥꯝ ꯑꯃ ꯂꯩꯔꯒ ꯀꯔꯤꯒꯤꯁꯨ ꯉꯝꯃꯣꯏꯗꯣꯏꯅꯣ, ꯅꯠꯇ꯭ꯔꯅꯦ? ꯑꯗꯨꯗꯨꯅ ꯄꯥꯡꯒꯜ ꯊꯧꯅꯥ, ꯅꯆꯦꯅ ꯂꯥꯞꯅꯗꯒꯤ ꯄꯥꯡꯒꯜ ꯊꯧꯅꯥ ꯏꯕꯨꯡ ꯏꯄ꯭ꯋꯥꯁꯤꯡꯗ ꯄꯤꯖꯔꯤ, ꯄꯥꯡꯒꯜ ꯍꯟꯊꯕꯤꯒꯅꯣ꯫ ꯑꯗꯣ ꯃꯌꯥꯝꯅ ꯉꯁꯤ ꯍꯥꯞꯆꯔꯛꯏꯕ ꯖꯤꯄꯦ ꯏꯁꯀ꯭ꯔꯤꯟꯗ ꯊꯣꯛꯍꯟꯖꯔꯛꯏꯕ ꯑꯁꯤꯗꯩꯁꯤꯗ ꯃꯌꯥꯝꯅ ꯉꯝꯖꯕ ꯁꯦꯜ ꯈꯔ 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 ꯑꯣꯏꯔꯕꯁꯨ ꯃꯇꯦꯡ ꯄꯥꯡꯕꯤꯌꯣ꯫ ꯑꯩ, ꯃꯤ ꯍꯥꯏꯕꯁꯦ ꯇꯔꯥꯒꯤ ꯆꯩꯁꯨ ꯂꯦꯡꯊꯣꯡ ꯐꯥꯏ ꯍꯥꯏꯕꯗꯨꯅꯤ꯫ ꯑꯩꯈꯣꯏꯅ, ꯑꯩꯈꯣꯏ ꯀꯁꯥꯔ, ꯃꯅꯤꯄꯨꯔꯒꯤ ꯋꯥꯡꯃꯗ ꯇꯥꯔꯤꯕ ꯏꯆꯤꯟ ꯏꯅꯥꯎ ꯄꯨꯝꯅꯃꯛꯅ ꯈꯔ ꯈꯔ ꯄꯥꯡꯕ, ꯈꯔ ꯈꯔ ꯍꯥꯏꯁꯦ, ꯏꯁꯥꯅ ꯈꯪꯖꯔꯒ, ꯈꯟꯖꯔꯒ ꯉꯝꯖꯕ ꯄꯥꯡꯕꯗꯨꯅ ꯑꯆꯧꯕ ꯀꯩꯅꯣ ꯃꯥꯏ ꯄꯥꯛꯄ ꯑꯃ ꯄꯨꯔꯛꯇꯣꯏꯅꯤ, ꯑꯆꯨꯝꯕꯅ ꯖꯣꯏ ꯑꯗꯣ ꯑꯣꯏꯗꯣꯏꯅꯤ꯫ ꯏꯆꯤꯟ ꯏꯅꯥꯎꯁꯤꯡꯀꯣ, ꯃꯃꯥꯡꯗꯁꯨ ꯃꯌꯥꯝ ꯑꯃ ꯃꯇꯦꯡ ꯄꯥꯡꯈ꯭ꯔꯦꯀꯣ, ꯄꯥꯡꯈ꯭ꯔꯦꯁꯨ ꯈꯪꯖꯩꯌꯦꯕ꯫ ꯑꯗꯣ ꯄꯥꯡꯈ꯭ꯔꯦ ꯍꯥꯏꯗꯅ ꯑꯩꯈꯣꯏ ꯃꯃꯥꯡꯗꯅ ꯄꯥꯡꯈ꯭ꯔꯦ ꯍꯥꯏꯗꯅ ꯑꯗꯨꯃꯥꯏꯅꯁꯨ ꯈꯟꯅꯔꯣꯏꯁꯤꯀꯣ꯫ ꯀꯩꯒꯤꯅꯣ ꯍꯥꯏꯕꯗ ꯉꯝꯃꯤꯕ ꯃꯈꯩ ꯄꯥꯡꯁꯦꯕꯀꯣ꯫ ꯑꯩꯈꯣꯏꯗꯤ ꯌꯥꯝ ꯅꯨꯡꯉꯥꯏꯅ ꯂꯩꯕꯒ ꯃꯥꯟꯅꯔꯤꯅꯦ꯫ ꯍꯥꯏꯕꯗꯤ ꯉꯁꯤꯒꯤ ꯅꯣꯡꯃꯒꯤ ꯁꯨꯔꯒ ꯆꯥꯔꯒ ꯂꯩꯔꯤꯁꯦ ꯌꯥꯝ ꯅꯨꯡꯉꯥꯏꯔꯤꯅꯦ ꯍꯥꯏꯕ ꯇꯥꯔꯦ꯫ ꯃꯅꯤꯄꯨꯔꯤ ꯏꯃꯥ, ꯀꯩꯅꯣꯗꯗꯤ, ꯏꯆꯤꯟ ꯏꯅꯥꯎ ꯏꯃꯥ ꯏꯃꯥꯁꯤꯡ ꯃꯌꯥꯝ ꯑꯃ ꯂꯥꯟꯖꯦꯟꯗꯅꯀꯣ, ꯌꯨꯝ ꯃꯩ ꯊꯥꯗꯣꯛꯇꯅ, ꯌꯥꯝꯅ ꯋꯥꯅ ꯐꯤꯕꯝ ꯊꯤꯅ ꯊꯤꯅ ꯂꯩꯕ ꯌꯥꯎꯔꯤꯅꯦꯕꯀꯣ꯫ ꯑꯗꯣ ꯃꯣꯏꯁꯤꯡꯗꯨꯒꯤꯁꯨ ꯈꯜꯂꯒ ꯑꯩꯈꯣꯏꯅ ꯉꯝꯖꯕ ꯃꯇꯦꯡ ꯈꯔ ꯈꯔꯇꯪ ꯄꯥꯡꯃꯤꯟꯅꯁꯤꯀꯣ ꯃꯌꯥꯝ, ꯄ꯭ꯂꯤꯖ ꯃꯌꯥꯝ ꯄꯥꯡꯃꯤꯟꯅꯁꯤ ꯃꯇꯦꯡꯀꯣ꯫ ꯑꯗꯣ ꯑꯩꯈꯣꯏꯅ ꯑꯩꯈꯣꯏꯒꯤ ꯚꯤꯗꯤꯑꯣ ꯁꯤ ꯁꯦꯝꯃꯛꯄ ꯃꯇꯝꯗ ꯁꯨꯝ ꯃꯌꯥꯝ ꯄꯨꯟꯕꯅꯤꯅ ꯅꯣꯛꯄ ꯈꯦꯕ ꯈꯔ ꯌꯥꯎꯈꯤꯗꯕ ꯅꯠꯇꯦ, ꯌꯥꯎꯏ꯫ ꯑꯗꯣ ꯃꯌꯥꯝꯅ ꯋꯥꯔꯧꯕꯤꯅꯨ꯫ ꯑꯩꯈꯣꯏꯁꯨ ꯉꯁꯤꯁꯦ ꯑꯩꯈꯣꯏꯅ ꯊꯥꯡꯖꯜꯂꯤꯕ ꯈꯣꯡꯊꯥꯡꯁꯦ ꯑꯩꯈꯣꯏꯒꯤ ꯌꯨꯇ꯭ꯌꯨꯕꯁꯤꯗꯒꯤ ꯈꯖꯤꯛꯇꯪ ꯑꯣꯏꯔꯕꯁꯨ ꯑꯩꯈꯣꯏꯗ ꯀꯥꯟꯅꯕ ꯐꯪꯒꯗ꯭ꯔꯥ ꯍꯥꯏꯕꯒꯤ ꯑꯁꯥ ꯈꯜꯂꯒ ꯇꯧꯖꯕꯅꯤ꯫ ꯑꯗꯨꯒ ꯀꯔꯤꯒꯨꯝꯕ ꯁꯤꯗꯒꯤ ꯑꯩꯈꯣꯏꯅ ꯃꯥꯏ ꯄꯥꯛꯇꯅ ꯀꯔꯤꯒꯨꯝꯕ ꯈꯔꯇꯪ ꯐꯪꯕ ꯇꯥꯔꯒꯗꯤ ꯑꯩꯈꯣꯏꯅ ꯁꯣꯏꯗꯅ ꯑꯇꯩꯁꯨ ꯉꯝꯖꯕ ꯃꯇꯦꯡ ꯏꯃꯥ ꯂꯩꯕꯥꯛꯀꯤꯗꯃꯛꯇ ꯁꯣꯏꯗꯅ ꯃꯇꯦꯡ ꯄꯥꯡꯖꯔꯛꯀꯦ꯫ ꯑꯁꯤꯅꯤ꯫ ꯑꯗꯨ ꯑꯇꯩꯗꯤ ꯀꯔꯤ ꯑꯃꯨꯛ ꯍꯥꯏꯒꯅꯤꯀꯣ? ꯃꯌꯥꯝ ꯏꯪꯅ ꯆꯤꯛꯅ ꯁꯥꯟꯇꯤ ꯑꯣꯏꯅ ꯍꯥꯟꯅꯒꯤ ꯄꯨꯟꯁꯤ ꯃꯔꯦꯜꯗꯣ ꯑꯃꯨꯛ ꯌꯥꯝ ꯑꯊꯨꯕꯗ ꯍꯟꯖꯤꯜꯍꯟꯅꯕꯒꯤꯗꯃꯛꯇ ꯏꯁꯣꯔꯗ ꯑꯩꯈꯣꯏꯗꯤ ꯊꯧꯅꯤꯖꯒꯦ꯫ ꯊꯧꯅꯤꯖꯔꯤ, ꯊꯧꯅꯤꯖꯔꯁꯨ ꯂꯥꯛꯑꯦ, ꯍꯧꯖꯤꯛꯁꯨ ꯊꯧꯅꯤꯖꯔꯤ, ꯑꯗꯨꯒ ꯃꯇꯨꯡꯗꯁꯨ ꯊꯧꯅꯤꯖꯈꯤꯅꯤꯀꯣ꯫ ꯑꯗꯣ ꯏꯃꯥ ꯂꯩꯕꯥꯛꯅ ꯌꯥꯏꯐꯔꯦ꯫ ꯚꯤꯗꯤꯑꯣꯁꯤꯒꯤ ꯃꯈꯥ ꯆꯠꯊꯔꯛꯄꯗꯀꯣ, ꯁꯨꯝ ꯉꯁꯤꯒꯤ ꯚꯤꯗꯤꯑꯣꯁꯤꯗ ꯁꯨꯝ ꯍꯥꯞꯆꯔꯒꯦ꯫ ꯑꯩꯒꯤ ꯌꯥꯝ ꯅꯨꯡꯉꯥꯏꯕ ꯉꯁꯤꯒꯤ ꯀꯩꯅꯣꯝꯃꯁꯨ ꯂꯩꯀꯣ꯫ ꯑꯗꯨꯅ ꯀꯩꯅꯣ ꯍꯥꯏꯕꯗ, ꯑꯩꯒꯤ ꯃꯅꯤꯄꯨꯔ, ꯀꯩ ꯍꯥꯏꯅꯤ, ꯑꯩꯉꯣꯟꯗ ꯌꯥꯝꯅ ꯅꯨꯡꯁꯤꯕꯤꯕ ꯁꯕꯁꯀ꯭ꯔꯥꯏꯕꯔ ꯏꯃꯥꯟꯅꯕꯤ ꯑꯃꯅꯀꯣ, ꯃꯅꯤꯄꯨꯔꯒꯤꯅꯤ ꯏꯃꯥꯟꯅꯕꯤꯁꯦ꯫ ꯑꯩꯉꯣꯟꯗ ꯌꯥꯝꯅ ꯅꯨꯡꯁꯤꯖꯕ, ꯑꯩꯁꯦ ꯑꯩꯉꯣꯟꯗ ꯌꯥꯝ ꯉꯥꯎꯖꯕ ꯍꯥꯏꯇꯥꯔꯦ ꯏꯃꯥꯟꯅꯕꯤꯁꯤꯅꯀꯣ꯫ ꯑꯗꯣ ꯏꯃꯥꯟꯅꯕꯤꯁꯤꯅ ꯑꯩꯒꯤꯗꯃꯛꯇꯅꯤ ꯍꯥꯏꯅ ꯐꯤ ꯈꯔ ꯈꯨꯗꯣꯜ ꯇꯝꯕꯤꯔꯛꯑꯦꯕꯀꯣ꯫ ꯑꯗꯣ ꯃꯥꯅ, ꯑꯩꯒ ꯃꯥꯒꯁꯦ FBꯗ ꯄꯥꯎ ꯐꯥꯎꯅꯔꯦ꯫ ꯄꯥꯎ ꯐꯥꯎꯅꯔ ꯃꯇꯨꯡꯗ, ꯃꯦꯁꯦꯟꯖꯔꯗ ꯋꯥꯔꯤ ꯁꯥꯟꯅꯔ ꯃꯇꯨꯡꯗꯀꯣ, ꯃꯥ ꯐꯣꯟ ꯅꯝꯕꯔ ꯄꯤꯅꯔꯦ꯫ ꯄꯤꯅꯔꯀꯥꯟꯗ ꯑꯩꯒ ꯃꯥꯒꯁꯦ ꯑꯍꯥꯟꯕ ꯋꯥꯔꯤ ꯁꯥꯟꯅꯕꯗꯣ ꯌꯥꯝ ꯅꯨꯡꯉꯥꯏꯈꯤꯀꯣ꯫ ꯑꯗꯨꯒꯤ ꯅꯨꯃꯤꯠꯇꯣ ꯃꯥꯅ ꯌꯥꯝꯅ, ꯍꯥꯏꯗꯤ ꯀꯩ ꯍꯥꯏꯒꯅꯤ, ꯑꯩꯁꯦ ꯌꯥꯝꯅ ꯋꯥꯔꯤ ꯁꯥꯟꯅꯅꯤꯡꯅ ꯂꯩꯔꯝꯕꯗꯣ ꯑꯗꯨꯗꯣ ꯑꯣꯏꯈꯤꯕꯀꯣ꯫ ꯑꯗꯣ ꯑꯩꯅ ꯃꯇꯝꯗꯨꯗ ꯀꯩ ꯈꯟꯈꯤ ꯍꯥꯏꯕꯗ, ꯁꯨꯛꯌꯥꯝ ꯑꯩꯕꯨ ꯅꯨꯡꯁꯤꯕꯤꯕꯀꯣ, ꯑꯩꯈꯣꯏꯗꯥ ꯈꯣꯏꯕꯥꯅꯤꯕꯨ ꯁꯨꯛꯌꯥꯝꯅ ꯅꯨꯡꯁꯤꯕꯤꯕ ꯃꯤꯁꯦ ꯂꯩ, ꯇꯥꯏꯕꯪꯄꯥꯟꯁꯤꯒ ꯂꯩ ꯍꯥꯏꯕꯁꯦ ꯑꯗꯨꯒꯤ ꯅꯨꯃꯤꯠꯇꯨꯒ ꯑꯩꯅ ꯈꯪꯕ ꯉꯝꯃꯦꯕꯀꯣ꯫ ꯑꯁꯨꯛꯀꯤ ꯃꯇꯤꯛ ꯃꯥꯅ ꯅꯨꯡꯁꯤꯅ ꯋꯥꯍꯩ ꯃꯌꯥꯝ ꯑꯃ ꯑꯩꯉꯣꯟꯗ ꯍꯥꯏꯕꯤꯔꯛꯑꯦ꯫ ꯑꯗꯨꯒ ꯃꯥꯅ ꯐꯤ ꯈꯔ ꯈꯨꯗꯣꯜ ꯄꯤꯔꯛꯑꯦ꯫ ꯑꯩꯅ ꯄꯤꯔꯛꯀꯅꯨꯗꯤ ꯍꯥꯏꯕꯅꯦ, ꯋꯥꯔꯤ ꯁꯥꯟꯅꯔꯤꯁꯤꯅ ꯑꯗꯨꯝ ꯌꯥꯔꯦ, ꯑꯁꯤ ꯃꯉꯥꯏꯔꯦ ꯅꯨꯡꯁꯤꯅꯕ ꯍꯥꯏꯕꯗꯣ, ꯑꯇꯩ ꯑꯗꯨꯝ ꯁꯥꯟꯅꯁꯤ, ꯋꯥꯔꯤ ꯃꯈꯥ ꯇꯥꯅ ꯑꯗꯨꯝ ꯁꯥꯟꯅꯈꯤꯁꯤ ꯍꯥꯏꯅ ꯑꯗꯨꯃꯥꯏꯅ ꯍꯥꯏꯕꯅꯦ꯫ ꯑꯗꯣ ꯃꯥꯅ ꯌꯥꯗꯦꯕꯀꯣ, ꯐꯤ ꯈꯨꯗꯣꯜ ꯈꯔ ꯇꯝꯃꯛꯀꯦ ꯍꯥꯏꯅ꯫ ꯑꯗꯣ ꯃꯥꯅ ꯃꯥꯒꯤ ꯃꯈ꯭ꯋꯥꯡꯅ ꯁꯥꯖꯕ ꯐꯤ ꯐꯤꯅꯦꯕꯀꯣ, ꯐꯅꯦꯛꯀꯣ꯫ ꯑꯗꯣ ꯐꯅꯦꯛꯅꯦ, ꯑꯗꯩ ꯐꯤꯔꯣꯜ ꯈꯔꯁꯨ ꯌꯥꯎꯔꯛꯑꯦꯕꯀꯣ꯫ ꯑꯗꯣ thank you. ꯑꯩ ꯏꯃꯥꯟꯅꯕꯤꯁꯤꯒꯤ ꯃꯤꯡ ꯍꯥꯏꯖꯔꯔꯣꯏꯒꯦ, ꯃꯥꯅ ꯃꯤꯡꯗꯣ ꯍꯥꯏꯗꯣꯔꯛꯀꯅꯨ ꯍꯥꯏꯌꯦ꯫ ꯃꯤꯡꯁꯨ ꯍꯥꯏꯔꯛꯀꯅꯨ, ꯑꯗꯨꯒ ꯂꯩꯐꯝꯁꯨ ꯍꯥꯏꯕꯤꯔꯛꯈꯤꯅꯨ ꯍꯥꯏꯌꯦ꯫ ꯃꯥ ꯅꯣꯡꯃ ꯁꯔꯄ꯭ꯔꯥꯏꯁ ꯇꯧꯗꯣꯏꯅꯤ ꯍꯥꯏꯀꯣ꯫ ꯑꯗꯨꯗꯨꯒꯤ ꯑꯩꯁꯨ ꯍꯥꯏꯕꯗꯣ ꯉꯝꯗ꯭ꯔꯦ꯫ ꯃꯤꯡꯗꯣ ꯌꯥꯝꯗꯤ ꯍꯥꯏꯅꯤꯡꯉꯦ, ꯂꯩꯐꯝꯁꯨ ꯃꯤꯡꯁꯨ ꯌꯥꯝ ꯍꯥꯏꯅꯤꯡꯉꯦ, ꯃꯌꯥꯝꯗꯁꯨ ꯌꯥꯝꯅ ꯈꯪꯍꯟꯅꯤꯡꯉꯦꯕ ꯀꯅꯥꯅꯣ ꯍꯥꯏꯕꯁꯦ꯫ ꯑꯗꯣ ꯃꯥꯅ ꯌꯥꯔꯛꯇꯦꯕꯀꯣ, ꯀꯣꯟꯅ ꯁꯔꯄ꯭ꯔꯥꯏꯁ ꯑꯣꯏꯅ ꯇꯧꯁꯤ ꯍꯥꯏꯅ ꯍꯥꯏꯔꯛꯑꯦ꯫ ꯃꯥ ꯄꯣꯠ ꯑꯇꯩꯁꯨ ꯃꯌꯥꯝ ꯄꯤꯔꯛꯈꯤꯅꯤꯒ ꯍꯥꯏꯔꯛꯑꯦꯕꯀꯣ꯫ ꯑꯩꯅ ꯄꯤꯔꯛꯀꯅꯨ ꯍꯥꯏꯕꯅꯦ, ꯄꯤꯔꯛꯀꯅꯨ, ꯌꯥꯔꯦ ꯌꯥꯔꯦ ꯍꯥꯏꯕꯅꯤꯀꯣ꯫ ꯃꯥ ꯁꯨꯡꯌꯥ ꯌꯥꯗꯦ꯫ ꯑꯗꯣ ꯑꯁꯦ ꯀꯩꯅ ꯀꯩ ꯍꯥꯏꯒꯅꯤ, ꯌꯥꯝ ꯅꯨꯡꯁꯤꯕꯤꯔꯝꯕꯗꯣ ꯑꯩꯉꯣꯟꯗ꯫ ꯑꯗꯣ thank you so much, thank you so much, ꯑꯩꯕꯨ ꯌꯥꯝꯅ ꯅꯨꯡꯁꯤꯕꯤꯕꯒꯤꯗꯃꯛꯇ꯫ ꯑꯗꯣ ꯃꯌꯥꯝ ꯐꯤꯁꯤꯡꯁꯦ ꯌꯦꯡꯃꯤꯟꯅꯔꯁꯤꯀꯣ꯫ ꯌꯥꯝꯃꯦ ꯃꯥ ꯄꯤꯔꯛꯏꯁꯦ꯫ ꯑꯁꯤꯒꯤ ꯕꯦꯒꯁꯤꯗ ꯍꯥꯞꯄꯛꯑꯦꯕ ꯐꯤꯁꯦꯀꯣ꯫ ꯁꯤꯗ ꯍꯥꯞꯄꯛꯑꯦ꯫ ꯌꯦꯡꯍꯜꯂꯛꯑꯒꯦ꯫ ꯑꯍꯥꯟꯕꯗ ꯏꯟꯅꯕꯒꯤ ꯐꯤꯗꯒꯤ ꯑꯣꯏꯅ ꯌꯦꯡꯍꯜꯂꯒꯦꯀꯣ꯫ ꯏꯟꯅꯕꯒꯤ ꯐꯤꯁꯨ ꯌꯥꯝ ꯍꯥꯞꯄꯛꯑꯦ ꯃꯥꯗꯤꯀꯣ꯫ ꯁꯦ, ꯑꯁꯤꯒꯤ ꯐꯤ ꯏꯟꯅꯕꯁꯤꯃꯁꯨ ꯍꯥꯞꯄꯦ꯫ ꯐꯤ ꯌꯥꯝꯃꯦꯕ ꯃꯥ ꯍꯥꯞꯄꯛꯏꯁꯦ꯫ ꯑꯩꯗꯤ ꯑꯃꯈꯛꯇ ꯍꯥꯞꯄꯛꯀꯗ꯭ꯔꯥ ꯍꯥꯏꯅ ꯈꯜꯂꯒ ꯃꯥ ꯃꯌꯥꯝ ꯍꯥꯞꯆꯜꯂꯛꯑꯦꯕꯀꯣ꯫ ꯑꯗꯣ ꯑꯁꯤꯒꯤ ꯏꯟꯅꯕꯁꯤꯃ ꯍꯥꯞꯄꯦ꯫ ꯌꯥꯝ ꯐꯖꯩꯀꯣ ꯃꯌꯥꯝ꯫ ꯑꯩ ꯌꯥꯝ ꯄꯥꯝꯃꯦꯕꯁꯦ꯫ ꯁꯤꯁꯨ ꯐꯖꯕꯅꯤꯀꯣ꯫ ꯑꯩ ꯁꯤꯁꯦ ꯏꯜꯂꯒ ꯃꯌꯥꯝ ꯀꯩꯅꯣ ꯇꯧꯔꯛꯀꯅꯤ, ꯃꯨꯛꯕꯥꯡꯒꯨꯝꯕ ꯇꯧꯔꯛꯄꯗꯀꯣ ꯏꯜꯂꯒ ꯑꯗꯨꯝ ꯇꯧꯔꯛꯀꯅꯦꯕꯀꯣ꯫ ꯑꯩꯅꯁꯨ ꯌꯥꯝ ꯄꯥꯝꯖꯕ ꯃꯆꯨꯁꯨ ꯑꯣꯏꯈ꯭ꯔꯦꯕ꯫ ꯑꯗꯨꯒ ꯃꯊꯪꯗꯅ ꯁꯦ, ꯁꯤꯒ ꯏꯟꯅꯕꯒꯤ ꯑꯃꯁꯨ ꯍꯥꯞꯄꯦꯀꯣ, ꯁꯨꯃꯥꯏꯅ ꯇꯧꯅ꯫ ꯑꯁꯤꯁꯨ ꯌꯥꯝ ꯐꯖꯩꯌꯦꯕ ꯃꯌꯥꯝ꯫ ꯃꯆꯨꯁꯤꯁꯨ ꯌꯥꯝ ꯐꯖꯕ ꯍꯥꯏꯇꯥꯔꯦ꯫ ꯑꯗꯣ ꯑꯩ ꯌꯥꯝ ꯏꯀꯥꯏꯌꯦ, ꯁꯨꯃꯥꯏꯅꯒ ꯐꯤꯒ ꯄꯤꯔꯛꯏꯁꯦ ꯌꯥꯝ ꯏꯀꯥꯏꯖꯕꯤꯗꯣ ꯑꯣꯏꯌꯦꯕꯀꯣ꯫ ꯐꯖꯕ꯭ꯔꯥ ꯌꯦꯡꯉꯣ ꯃꯌꯥꯝ, ꯑꯩꯉꯣꯟꯗ ꯄꯛꯆꯕ꯭ꯔꯥ ꯌꯦꯡꯉꯣ꯫ ꯃꯥ ꯍꯥꯏꯌꯦ, ꯑꯩꯉꯣꯟꯗ ꯂꯣꯏ ꯄꯛꯆꯗꯣꯏꯅꯦ ꯍꯥꯏꯌꯦ꯫ ꯑꯗꯣ ꯐꯤꯁꯦ ꯌꯧꯔꯀꯥꯟꯗ ꯑꯩꯅ ꯐꯣꯟ ꯇꯧꯋꯦ, ꯐꯤꯗꯣ ꯌꯧꯔꯛꯑꯦ ꯍꯥꯏꯅ ꯐꯤ ꯇꯧꯋꯦꯕꯀꯣ꯫ ꯑꯗꯣ ꯃꯥ ꯄꯥꯝꯃꯕ꯭ꯔꯥ ꯍꯥꯏꯅ ꯍꯪꯉꯛꯑꯦ ꯐꯤꯁꯦ꯫ ꯑꯩꯅ ꯀꯩꯒꯤ ꯄꯥꯝꯃꯣꯏꯗꯣꯏꯅꯣ, ꯅꯪ ꯅꯨꯡꯁꯤꯅ ꯄꯤꯔꯛꯄꯕꯨ ꯀꯩꯒꯤ ꯄꯥꯝꯃꯣꯏꯗꯣꯏꯅꯣ, ꯑꯩ ꯂꯣꯏ ꯄꯥꯝꯃꯦꯅ ꯍꯥꯏꯌꯦꯕꯀꯣ꯫ ꯌꯥꯝ ꯐꯖꯩꯀꯣ ꯁꯤꯁꯨ꯫ ꯑꯗꯨꯒ ꯃꯊꯪ ꯑꯃꯨꯛ ꯌꯦꯡꯍꯜꯂꯛꯀꯦ꯫ ꯑꯩꯁꯦ ꯂꯣꯏꯅ ꯃꯨꯛꯕꯥꯡ ꯇꯧꯕꯗ ꯏꯜꯂꯛꯀꯗꯣꯏꯅꯤꯀꯣ꯫ ꯃꯊꯪꯒꯤꯁꯤꯗꯤ ꯑꯁꯦ ꯉꯧꯕꯣꯡꯅꯦꯕꯀꯣ꯫ ꯁꯦ꯫ ꯑꯩꯈꯣꯏꯒꯤ ꯁꯨꯝ ꯄꯥꯇꯛ ꯇꯧꯕ, ꯄꯥꯇꯛ ꯇꯧꯕ ꯑꯩꯈꯣꯏꯒꯤ ꯁꯣꯜ ꯀꯩꯅꯣꯒꯨꯝꯕꯅꯦꯕꯀꯣ꯫ ꯌꯥꯝ ꯐꯖꯩꯌꯦ ꯁꯤꯁꯨ꯫ ꯆꯥꯎ ꯆꯥꯎꯋꯦ ꯌꯥꯝꯅ꯫ ꯌꯥꯝ ꯆꯥꯎꯋꯦ꯫ ꯑꯗꯨꯒ ꯑꯩꯈꯣꯏꯒꯤ ꯀꯩꯅꯣ ꯇꯧꯋꯦ, ꯃꯣꯟ ꯃꯣꯟ ꯂꯥꯎꯋꯦꯕꯀꯣ, ꯄꯣꯠꯁꯦ ꯌꯥꯝꯅ ꯁꯣꯐꯠ ꯑꯣꯏꯕꯗꯣ ꯑꯣꯏꯌꯦꯕꯀꯣ꯫ ꯑꯗꯣ ꯁꯤꯁꯨ ꯄꯤꯔꯛꯑꯦ ꯃꯥꯅ꯫ ꯌꯥꯝ ꯄꯤꯔꯛꯑꯦ, ꯑꯩꯗꯤ ꯏꯀꯥꯏꯖꯕꯅ ꯑꯩꯗꯤ ꯁꯤꯔꯦ꯫ ꯑꯗꯨꯒ ꯑꯩꯈꯣꯏ ꯗꯥꯒꯤꯁꯨ ꯁꯤꯗ ꯈꯨꯗꯩ ꯑꯃ ꯄꯤꯔꯛꯑꯦꯀꯣ, ꯃꯨꯒꯥꯒꯤ ꯈꯨꯗꯩ ꯑꯃꯁꯨ ꯄꯤꯕꯤꯔꯛꯑꯦ꯫ ꯁꯦ ꯈꯨꯗꯩ ꯌꯥꯝ ꯐꯖꯩꯌꯦ ꯃꯨꯒꯥ ꯈꯨꯗꯩꯁꯦ꯫ ꯀꯩꯅꯣꯗꯅꯦ, ꯔꯤꯌꯦꯜꯗꯅ ꯍꯦꯟꯅ ꯌꯥꯝ ꯐꯖꯩ ꯍꯥꯏꯕ ꯇꯥꯔꯦ꯫ ꯃꯆꯨꯁꯤ ꯌꯥꯝ ꯐꯖꯕ, ꯂꯥꯏꯇꯤꯟ ꯈꯨꯔꯝꯕꯗꯀꯣ꯫ ꯈꯨꯠ ꯌꯥꯝ ꯅꯥꯜꯂꯦ ꯁꯥꯔꯛꯏꯕ ꯃꯤꯁꯦ꯫ ꯑꯗꯣ ꯂꯥꯏꯇꯤꯟ ꯈꯨꯔꯝꯕꯗ ꯁꯦꯠꯄꯗ ꯌꯥꯝ ꯐꯖꯗꯧ ꯃꯥꯜꯂꯦꯕꯀꯣ꯫ ꯆꯥꯎꯁꯨ ꯌꯥꯝ ꯆꯥꯎꯋꯦ ꯈꯨꯗꯩꯁꯦ, ꯌꯥꯝ ꯆꯥꯎꯕꯤ ꯈꯨꯗꯩꯅꯦꯕꯀꯣ, ꯁꯥꯡꯁꯨ ꯌꯥꯝ ꯁꯥꯡꯉꯦ, ꯑꯗꯨꯒ ꯐꯤꯁꯨ ꯌꯥꯝ ꯅꯥꯜꯂꯦꯕꯀꯣ꯫ ꯑꯗꯣ ꯐꯤ ꯃꯌꯥꯝꯁꯦ ꯎꯔꯒ ꯑꯩꯗꯤ ꯏꯀꯥꯏꯕꯅ ꯂꯣꯏꯔꯦ ꯍꯥꯏꯕ꯫ ꯑꯗꯨꯒ ꯈ꯭ꯋꯥꯏꯗꯒꯤ ꯏꯁꯄꯤꯁꯦꯜ ꯑꯣꯏꯅ ꯃꯥꯅ ꯄꯤꯔꯛꯄꯁꯦ, ꯃꯥꯅ ꯃꯥꯒꯤ ꯂꯩ ꯐꯅꯦꯛꯁꯤꯅꯦꯕꯀꯣ꯫ ꯑꯗꯣ ꯃꯥꯒꯤ ꯃꯈ꯭ꯋꯥꯡꯅ ꯁꯥꯖꯕ ꯂꯩ ꯐꯅꯦꯛꯅꯤ ꯍꯥꯏ, ꯁꯥꯕ ꯃꯇꯝꯗ ꯑꯩꯒꯤ ꯍꯥꯞꯄꯤ ꯍꯥꯏꯌꯦꯕꯀꯣ꯫ ꯑꯩꯒ ꯄꯥꯎ ꯐꯥꯎꯅꯗ꯭ꯔꯤꯉꯩꯒꯤ ꯃꯃꯥꯡꯗꯅꯦ, ꯃꯥꯅ ꯐꯤ ꯁꯥꯕ ꯃꯇꯝꯗ ꯑꯩꯒꯤ ꯍꯥꯞꯄꯦ ꯍꯥꯏꯌꯦ꯫ ꯑꯩꯁꯦ ꯀꯃꯥꯏꯅ ꯄꯥꯎ ꯐꯥꯎꯅꯗꯣꯏꯅꯣ ꯍꯥꯏꯅ ꯃꯥꯅ ꯑꯩꯁꯦ ꯀꯣꯏꯊꯤ ꯊꯤꯕꯗ, ꯑꯩꯈꯣꯏꯒꯤ ꯂꯈꯤꯄꯨꯔ ꯐꯨꯜꯂꯇꯣꯔꯗ ꯑꯩꯅ ꯁꯔꯃꯥ ꯀꯦꯇꯔꯤꯡꯅ ꯀꯧꯅ ꯆꯠꯂꯨꯕꯗꯣ, ꯑꯗꯨꯒꯩꯗꯨꯒ ꯃꯥꯅ ꯁꯔꯃꯥ ꯀꯦꯇꯔꯤꯡꯒꯤ ꯑꯩꯈꯣꯏꯅ ꯅꯝꯕꯔ ꯍꯥꯞꯄꯤꯗꯅꯀꯣ, ꯑꯗꯨꯒ ꯍꯥꯞꯄꯗꯨꯗ ꯑꯗꯨꯒꯤ ꯅꯝꯕꯔꯗꯨꯒꯁꯨ ꯃꯥꯅ ꯐꯣꯟ ꯇꯧꯁꯜꯂꯨꯔꯕꯀꯣ, ꯑꯩꯁꯦ ꯀꯃꯥꯏꯅ ꯄꯥꯎ ꯐꯥꯎꯅꯗꯣꯏꯅꯣ ꯍꯥꯏꯅ ꯑꯩꯒꯤ ꯅꯝꯕꯔ ꯄꯤꯌꯨ ꯍꯥꯏꯅ ꯑꯗꯨꯒꯁꯨ ꯇꯧꯁꯜꯂꯨꯔꯕ ꯖꯥꯠꯅꯦꯕꯀꯣ꯫ ꯑꯗꯣ ꯅꯝꯕꯔꯗꯨꯗꯤ ꯄꯤꯔꯛꯇ꯭ꯔ ꯃꯥꯜꯂꯦꯕꯀꯣ, ꯍꯥꯏꯗꯤ ꯑꯩꯉꯣꯟꯗ ꯍꯥꯏꯗꯅꯗꯤ, ꯑꯩꯅ ꯀꯩꯅꯣ ꯇꯧꯗꯅꯗꯤ ꯅꯝꯕꯔꯗꯣ ꯃꯣꯏꯁꯨ ꯄꯤꯅꯤꯡꯗꯕꯅꯤꯅꯀꯣ꯫ ꯑꯗꯣ ꯄꯤꯔꯛꯇꯦ ꯍꯥꯏꯌꯦꯕꯀꯣ ꯅꯝꯕꯔꯗꯣ꯫ ꯃꯥꯅ ꯑꯁꯨꯛꯀꯤ ꯃꯇꯤꯛ ꯑꯩꯁꯦ ꯀꯃꯥꯏꯅ ꯑꯝꯇꯪ ꯄꯥꯎ ꯐꯥꯎꯅꯁꯤꯒꯦ ꯍꯥꯏꯅ ꯃꯥꯅ ꯍꯣꯠꯅꯖꯕꯁꯦ꯫ ꯑꯗꯣ ꯌꯥꯝ ꯅꯨꯡꯁꯤꯀꯣ ꯁꯨꯃꯥꯏꯅ ꯇꯧꯕꯁꯦ꯫ ꯁꯦ ꯃꯌꯥꯝ, ꯂꯩ ꯐꯅꯦꯛꯇꯣ ꯁꯤꯅꯤꯀꯣ꯫ ꯁꯤꯒꯤ ꯂꯩ ꯐꯅꯦꯛꯁꯤꯗꯤ ꯊꯝꯕꯥꯜ ꯂꯩꯅꯥꯅꯦꯕꯀꯣ꯫ ꯃꯥꯒꯤ ꯃꯈ꯭ꯋꯥꯡꯅ ꯁꯥꯖꯕꯅꯦ, ꯑꯗꯣ ꯃꯥꯅ ꯄ꯭ꯔꯦꯖꯦꯟ ꯇꯧꯔꯛꯄꯅꯦ꯫ ꯑꯩ ꯌꯥꯝ ꯍꯔꯥꯎꯋꯦ꯫ ꯀꯩꯒꯤꯅꯣ ꯍꯥꯏꯕꯗ, ꯑꯩꯒꯤ ꯏꯃꯥꯟꯅꯕꯤꯁꯤꯅ ꯌꯥꯝ ꯅꯨꯡꯁꯤꯅ ꯄꯤꯔꯛꯄꯅꯤꯅꯀꯣ, ꯑꯩꯅꯁꯨ ꯌꯥꯝ ꯅꯨꯡꯁꯤꯅ ꯁꯤꯒꯤ ꯐꯤꯁꯦ ꯁꯤꯖꯤꯟꯅꯗꯣꯏꯅꯦꯕꯀꯣ꯫ ꯑꯗꯨꯅꯦ, thank you, thank you so much. ꯃꯤꯡꯁꯨ ꯍꯥꯏꯕ ꯌꯥꯗ꯭ꯔꯦ꯫ ꯑꯗꯣ thank you ꯍꯥꯏꯔꯒꯁꯨ ꯑꯩ ꯃꯤꯡ ꯍꯥꯏ ꯌꯥꯎꯗ꯭ꯔꯦꯀꯣ꯫ Thank you ꯍꯥꯏꯕꯁꯦ ꯏꯃꯥꯟꯅꯕꯤ ꯅꯉꯣꯟꯗꯅꯤ꯫ ꯑꯗꯣ thank you so much. ꯑꯩꯅ ꯀꯔꯤ ꯍꯥꯏꯅ ꯑꯇꯩ ꯋꯥꯔꯗ ꯑꯇꯩ ꯂꯩꯇ꯭ꯔꯦ, ꯀꯔꯤ ꯍꯥꯏꯗꯣꯏꯅꯣ ꯈꯪꯗ꯭ꯔꯦ꯫ ꯑꯩꯈꯣꯏꯁꯨ, ꯍꯥꯏꯗꯤ ꯐꯤꯁꯦ ꯄꯤꯔꯛꯄꯒꯤꯁꯨ ꯌꯥꯝꯅ ꯍꯔꯥꯎꯕꯁꯨ ꯍꯔꯥꯎꯕ, ꯑꯗꯨꯒꯤ ꯃꯊꯛꯇꯀꯣ, ꯃꯔꯤ ꯆꯦꯠꯁꯟꯅꯕꯗꯣ꯫ ꯑꯩꯈꯣꯏꯒꯤ ꯅꯨꯡꯁꯤꯕꯤꯕꯗꯣ, ꯑꯩꯉꯣꯟꯗ, ꯑꯩꯈꯣꯏꯗ ꯅꯨꯡꯁꯤꯕꯤꯕꯗꯨꯒꯤꯁꯨ ꯍꯦꯟꯅ ꯍꯦꯟꯅ ꯅꯨꯡꯁꯤꯕꯀꯣ꯫ ꯑꯗꯨꯅꯦ ꯃꯌꯥꯝ, ꯌꯥꯝ ꯍꯔꯥꯎꯋꯦ ꯁꯨꯃꯥꯏꯅꯒ ꯀꯩꯅꯣ ꯇꯧꯅꯕꯁꯦ, ꯅꯨꯡꯁꯤꯕꯤꯕꯁꯦꯀꯣ꯫ ꯑꯇꯩꯗꯤ ꯀꯔꯤ ꯑꯃꯨꯛ ꯍꯥꯏꯅꯤ? ꯑꯗꯨꯅꯦ ꯃꯌꯥꯝ, ꯑꯃꯨꯛ ꯅꯣꯛ ꯑꯃꯨꯛ ꯀꯞ ꯍꯥꯏꯗꯣꯀꯣ꯫ ꯑꯗꯨꯅ ꯑꯇꯩ ꯀꯔꯤ ꯍꯥꯏꯅꯤ? ꯏꯃꯥ ꯂꯩꯕꯥꯛꯇ ꯇꯥꯔꯤꯕ ꯗꯁꯥꯁꯦ ꯌꯥꯝꯅ ꯐꯗꯅꯀꯣ, ꯍꯥꯟꯅꯒꯤ ꯄꯨꯟꯁꯤꯗꯣ ꯑꯃꯨꯛ ꯑꯣꯏꯕ꯫ ꯍꯣꯏ, ꯑꯩꯈꯣꯏꯒꯤ ꯏꯔꯥꯡꯒꯁꯦ ꯈꯔ ꯏꯪꯊꯔꯒ ꯑꯩꯈꯣꯏ ꯑꯅꯤ ꯃꯅꯤꯄꯨꯔꯗ ꯂꯥꯛꯇꯣꯏꯅꯦ꯫ ꯃꯅꯤꯄꯨꯔꯗ ꯁꯣꯏꯗꯅ ꯑꯃꯨꯛꯇꯪꯗꯤ ꯂꯥꯛꯀꯅꯤ꯫ ꯑꯩꯈꯣꯏꯕꯨ ꯅꯨꯡꯁꯤꯕꯤꯕ ꯑꯇꯩ ꯏꯆꯤꯟ ꯏꯅꯥꯎ ꯃꯌꯥꯝꯁꯨ ꯂꯩꯌꯦꯕꯀꯣ꯫ ꯃꯌꯥꯝ ꯑꯃꯁꯨ ꯂꯩꯌꯦ꯫ ꯃꯌꯥꯝ ꯑꯃ ꯂꯩꯌꯦ, ꯌꯥꯝ ꯌꯥꯝꯃꯦ꯫ ꯃꯣꯏ ꯁꯣꯏꯗꯅ ꯃꯣꯏꯒꯁꯨ ꯊꯦꯡꯅꯈꯤꯒꯅꯤ꯫ ꯑꯗꯨꯒ ꯂꯥꯛꯑꯣ, ꯂꯥꯛꯑꯣ, ꯌꯥꯝ ꯍꯥꯏꯔꯦꯕꯀꯣ, ꯃꯅꯤꯄꯨꯔꯗ ꯂꯥꯛꯑꯣ, ꯆꯤꯆꯦ ꯑꯩꯈꯣꯏꯒꯤꯗ ꯂꯥꯛꯑꯣ, ꯆꯤꯆꯦ ꯑꯩꯈꯣꯏꯒꯤꯗ ꯂꯥꯛꯑꯣ ꯍꯥꯏꯅ ꯌꯥꯝꯅ ꯍꯥꯏꯔꯦ꯫ ꯏꯅꯝꯃ ꯑꯩꯒꯤꯗ ꯂꯥꯛꯑꯣ ꯈꯣꯠꯂꯣ ꯌꯥꯝ ꯍꯥꯏꯔꯦꯕꯀꯣ꯫ ꯑꯗꯣ ꯂꯥꯛꯇꯤ ꯂꯥꯛꯀꯅꯤ, ꯃꯅꯤꯄꯨꯔꯗ ꯂꯥꯛꯀꯥꯟꯗ ꯂꯣꯏꯅ ꯏꯆꯤꯟ ꯏꯅꯥꯎ ꯄꯨꯝꯅꯃꯛꯀꯣ꯫ ꯁꯛꯇꯤ ꯎꯅꯗ꯭ꯔꯤꯕ, ꯐꯣꯟꯗ ꯋꯥꯔꯤ ꯁꯥꯕꯗꯗꯤ ꯑꯩꯈꯣꯏꯒꯤ ꯁꯨꯝ ꯊꯥꯏꯅꯗꯒꯤꯒ ꯈꯪꯅꯕꯒꯤ ꯇꯥꯏꯞꯇ ꯇꯧꯔꯦꯕ꯫ ꯌꯥꯝ ꯅꯨꯡꯁꯤꯌꯦ꯫ ꯑꯗ ꯑꯩꯈꯣꯏꯁꯨ ꯌꯥꯝꯅ ꯀꯔꯤꯅ, ꯑꯩꯈꯣꯏꯁꯨ ꯌꯥꯝ ꯑꯔꯩꯕ ꯀꯩꯅꯣꯕꯨꯗꯤ ꯅꯠꯆꯗꯦꯀꯣ꯫ ꯑꯗꯣ ꯏꯆꯤꯟ ꯏꯅꯥꯎ ꯃꯌꯥꯝꯅ ꯉꯁꯤ ꯑꯩꯈꯣꯏꯗ ꯄꯤꯔꯛꯏꯕ ꯈꯨꯗꯣꯜꯁꯤꯒꯤ ꯂꯃꯟ ꯑꯩꯈꯣꯏꯅ ꯑꯃꯨꯛ ꯀꯃꯥꯏꯅ ꯁꯤꯡꯗꯣꯏꯅꯣ ꯍꯥꯏꯕ ꯑꯩꯈꯣꯏꯗ ꯏꯀꯥꯏꯕ ꯑꯃ ꯐꯥꯎꯖꯕꯗꯣ꯫ ꯂꯃꯟ ꯇꯣꯟꯁꯤꯟꯖꯔꯕꯅꯦꯕ꯫ ꯂꯃꯟ ꯇꯣꯟꯕꯗ ꯑꯩꯈꯣꯏꯗꯤ, ꯇꯣꯟꯁꯤꯜꯂꯦ ꯍꯥꯏꯕ꯫ ꯇꯁꯦꯡꯅ ꯑꯩꯈꯣꯏꯗꯤ ꯂꯥꯏꯔ ꯃꯆꯥꯅꯤꯅꯀꯣ, ꯑꯩꯈꯣꯏꯅ ꯑꯗꯨ ꯌꯥꯝꯅ ꯍꯥꯏꯗꯤ ꯃꯌꯥꯝꯁꯤꯒꯤ ꯂꯃꯟꯁꯦ ꯀꯔꯝꯕ ꯀꯥꯟꯗ ꯁꯤꯡꯗꯣꯏꯅꯣ ꯍꯥꯏꯕꯒꯤ ꯀꯩꯅꯣꯗꯣ ꯁꯤꯡꯕ ꯉꯝꯕꯗꯨ, ꯁꯤꯡꯕ ꯉꯝꯕꯁꯨ ꯑꯣꯏꯖꯒꯦ꯫ ꯃꯌꯥꯝꯅ ꯍꯥꯟꯅꯗꯒꯤꯁꯨ ꯁꯞꯄꯣꯔꯠ ꯇꯧꯕꯤꯕ, ꯍꯧꯖꯤꯛꯁꯨ ꯑꯗꯨꯝ ꯁꯞꯄꯣꯔꯠ ꯇꯧꯕꯤꯌꯣ, ꯇꯨꯡꯗꯁꯨ ꯑꯗꯨꯝ ꯁꯞꯄꯣꯔꯠ ꯇꯧꯕꯤꯌꯨꯀꯣ꯫ ꯑꯩꯈꯣꯏ ꯑꯅꯤꯒꯤ ꯀꯄꯜꯕꯨ ꯃꯌꯥꯝꯅ ꯅꯨꯡꯁꯤꯕꯤꯔꯤꯕ, ꯏꯁꯣꯔꯗ ꯊꯧꯅꯤꯕꯤꯔꯤꯕ ꯃꯌꯥꯝ ꯄꯨꯝꯅꯃꯛꯄꯨ ꯀꯔꯤ ꯍꯥꯏꯅꯤ, ꯊꯃꯣꯏ ꯁꯦꯡꯅ ꯅꯨꯡꯁꯤꯕ ꯐꯣꯡꯗꯣꯛꯆꯔꯤ꯫ ꯑꯩꯈꯣꯏ ꯗꯥ ꯈ꯭ꯋꯥꯏꯔꯤ ꯀꯄꯜꯁꯦ ꯌꯥꯝ ꯅꯨꯡꯁꯤ, ꯌꯥꯝ ꯆꯥꯟꯅꯩ ꯍꯥꯏꯅ ꯍꯥꯏꯔꯛꯄ ꯌꯥꯝ ꯌꯥꯎꯋꯦꯀꯣ꯫ Thank you, thank you so much. ꯁꯨꯝ ꯅꯣꯡꯃ ꯅꯣꯡꯃꯒꯤ ꯑꯩꯈꯣꯏꯁꯦ ꯑꯍꯟꯁꯨ ꯑꯣꯏꯁꯜꯂꯛꯑꯦ꯫ ꯀꯔꯝ ꯀꯥꯟ, ꯈꯔ ꯈꯤꯇꯪ ꯅꯍꯥ ꯑꯣꯏꯔꯤꯉꯩꯗ ꯃꯌꯥꯝ ꯊꯦꯡꯅꯍꯧꯁꯦ꯫ ꯑꯗꯨꯗꯤ ꯃꯌꯥꯝ ꯉꯁꯤꯒꯤ ꯑꯣꯏꯅꯗꯤ ꯃꯇꯥꯡ ꯑꯁꯤꯗ ꯁꯨꯝ ꯇꯦꯟꯁꯤꯟꯖꯔꯒꯦ꯫ ꯑꯔꯣꯏꯕꯗ ꯏꯃꯥ ꯂꯩꯕꯥꯛꯅ ꯌꯥꯏꯐꯔꯦ꯫ ꯌꯥꯏꯐꯔꯦ꯫